ꯈꯥꯏꯗꯦꯝ ꯃꯍꯤꯜ꯫ ꯑꯦꯂꯥꯏꯁ ꯃꯨꯔꯊꯤ꯫ ꯈꯥꯏꯗꯦꯝ ꯅꯠꯇꯦ ꯁꯤꯗꯤ꯫ ꯁꯥꯔꯥꯡꯊꯦꯝ ꯅꯥꯎꯊꯣꯟ, ꯑꯦꯂꯥꯏꯁ ꯔꯥꯀꯦꯁ꯫ ꯔꯥꯖꯀꯨꯃꯥꯔ ꯃꯥꯂꯦꯉꯝꯕ, ꯑꯦꯂꯥꯏꯁ ꯃꯨꯔꯊꯤ꯫ ꯑꯣ, ꯃꯥꯁꯨ ꯃꯨꯔꯊꯤꯅꯤ, ꯆꯞ ꯃꯥꯟꯅꯩ꯫ ꯑꯗꯨ ꯑꯩꯈꯣꯏ ꯏꯇꯥꯎ ꯂꯨꯈꯝꯗꯨ ꯕꯥꯇꯣꯟ ꯇꯧ ꯂꯥꯛꯑꯣꯅ ꯑꯝꯇ ꯀꯧꯈꯤꯕꯅꯤ, ꯁꯨꯡꯂꯥꯛ ꯂꯥꯛꯇꯦꯃꯤ꯫ ꯏꯁꯥꯒꯤ ꯂꯨꯍꯣꯡꯕꯗ ꯏꯁꯥꯅ ꯕꯥꯇꯣꯟ ꯇꯧ ꯆꯠꯄꯗꯣ ꯃꯤꯅ ꯉꯥꯡꯅꯒꯗ꯭ꯔꯅ ꯇꯧꯕꯅꯤ꯫ ꯏꯇꯥꯎꯕꯤ, ꯏꯇꯥꯎꯕꯤ, ꯑꯩ ꯂꯥꯛꯑꯦ, ꯑꯩ ꯂꯥꯛꯑꯦ, ꯏꯇꯥꯎꯕꯤ꯫ ꯏꯇꯥꯎꯕꯤ ꯅꯥꯕ ꯇꯜꯂꯤꯕ, ꯅꯪꯒꯤ ꯂꯨꯍꯣꯡꯕꯗꯨꯗꯤ ꯑꯩꯅ ꯉꯟꯇꯥ ꯅꯠꯇ꯭ꯔꯣ ꯂꯥꯛꯏꯗꯣ ꯅꯪꯒꯤ ꯌꯨꯝꯗ? ꯑꯗꯨ ꯐꯠ ꯂꯥꯛꯏꯁꯤꯅꯦꯕ ꯑꯩꯁꯨ꯫ ꯑꯩꯕꯣ ꯅꯪ ꯑꯗꯨꯃꯥꯏꯅ ꯇꯧꯔꯗꯤꯕꯣ ꯇꯜꯂꯤꯕꯣ꯫ ꯀꯅꯥ ꯀꯅꯥꯒꯤ ꯕꯥꯇꯣꯟ ꯅꯪ ꯊꯤꯔꯤꯁꯦ? ꯁꯦ, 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 ꯂꯣꯏ ꯁꯨꯔꯝꯅꯤꯁꯦ꯫ ꯀꯩꯅꯣ ꯏꯇꯥꯎꯕꯤ ꯅꯪꯁꯤꯗꯤ ꯑꯦꯂꯥꯏꯁꯇꯤꯗꯤ ꯃꯨꯊꯤ ꯉꯥꯛꯇꯅꯤꯅꯦ ꯅꯪꯁꯤꯗꯤ꯫ ꯏꯇꯥꯎꯕꯤ꯫ ꯃꯨꯊꯤ, ꯃꯨꯊꯤ, ꯃꯨꯊꯤ꯫ ꯏꯇꯥꯎꯕꯤ, ꯑꯩꯈꯣꯏ ꯑꯃꯨꯕ ꯈꯔ ꯇꯤꯟꯅꯗꯦ, ꯑꯩꯅ ꯈꯤꯇꯪ ꯉꯧꯕꯅꯤ, ꯈꯤꯇꯪ ꯐꯖꯕ ꯃꯥꯜꯂꯤꯗꯅ꯫ ꯑꯣ꯫ ꯑꯗꯨꯒꯤ ꯑꯃꯨꯕ ꯇꯤꯟꯅꯕꯅꯤꯗ꯫ ꯑꯣ꯫ ꯑꯗꯣ, ꯉꯥꯏꯈꯣ, ꯑꯩ ꯂꯝꯗꯣ ꯑꯣ꯫ ꯍꯥꯏꯔꯛꯑꯒꯦ꯫ ꯑꯣ꯫ ꯊꯤꯌꯥꯝꯗ ꯆꯠꯇꯣꯏꯅꯦꯕ, ꯈꯔꯗꯤ ꯂꯥꯞꯄꯅꯦꯀꯣ ꯁꯤꯗꯩꯗꯤꯀꯣ꯫ ꯑꯣ꯫ ꯑꯗꯨ ꯂꯝꯗꯣ ꯈꯪꯗ꯭ꯔꯁꯨ ꯍꯣꯔꯦꯟ ꯐꯣꯟꯗ ꯍꯥꯏꯔꯛꯑꯣ꯫ ꯐꯣꯟꯗ ꯍꯥꯏꯔ ꯐꯔꯛ ꯇꯥꯒꯅ ꯍꯧꯖꯤꯛ ꯑꯗꯨꯝ ꯇꯥꯛꯂꯛꯑꯣꯔꯣ? ꯌꯥꯔꯦ꯫ ꯃꯅꯤꯄꯨꯔꯒꯤ ꯂꯝꯕꯤꯅꯤ꯫ ꯑꯩꯅ ꯈꯪꯗꯕ ꯂꯩꯇꯦ꯫ ꯏꯇꯥꯎꯕꯤ ꯈꯔꯗꯤ ꯈꯪꯕ ꯃꯥꯜꯂꯦꯀꯣ꯫ ꯑꯗꯨ ꯏꯇꯥꯎꯕꯤ, ꯆꯠꯊꯣꯛꯎꯔꯣꯀꯣ ꯑꯗꯨꯗꯤ꯫ ꯑꯩ ꯌꯨꯝꯁꯦ ꯈꯤꯇꯪ ꯁꯦꯝꯖꯤꯜꯍꯧꯈꯤꯒꯦꯀꯣ ꯏꯇꯥꯎꯕꯤ꯫ ꯀꯥꯞꯊꯣꯛꯎꯈꯤꯒꯦ꯫ ꯀꯥꯞꯊꯣꯛꯎꯔꯣ꯫ ꯑꯗꯣ ꯅꯪ ꯁꯣꯗꯣ, ꯅꯪ ꯁꯣꯗꯣ꯫ ꯕꯨꯡ, ꯕꯨꯡ꯫ ꯀꯥꯎꯔꯦ꯫ ꯁꯣꯗꯣ ꯀꯥꯏ ꯊꯝꯈ꯭ꯔꯖꯥꯠꯅꯣ? ꯁꯤ ꯂꯩꯔꯦ꯫ ꯑꯣ, ꯏꯇꯥꯎꯕꯤꯗꯤ꯫ ꯑꯣ, ꯁꯣ ꯑꯩꯗꯤ ꯉꯁꯥꯏ ꯆꯪꯉꯛꯄꯗ ꯒꯦꯠꯇꯒꯤ ꯍꯥꯟꯅ ꯎꯈ꯭ꯔꯕꯅꯤ ꯁꯤ꯫ ꯏꯇꯥꯎꯕꯤ꯫ ꯑꯣ꯫ ꯕꯥꯇꯣꯟ ꯇꯧ ꯆꯠꯂꯣ ꯍꯥꯏꯔꯒ ꯅꯪꯒꯤ ꯍꯧꯅꯕꯤ ꯇꯧ ꯂꯩꯅꯤꯀꯣ꯫ ꯏꯇꯥꯎꯕꯤ, ꯑꯩꯒꯤ ꯍꯧꯅꯕꯤ ꯍꯥꯏꯁꯦ ꯈꯣꯡꯕꯥꯟꯗ ꯕꯥꯇꯣꯟ ꯂꯧꯊꯣꯛꯄꯤꯗꯨꯔꯥ? ꯑꯦ, ꯀꯦꯕ? ꯅꯠꯇꯦ ꯏꯇꯥꯎꯕꯤ, ꯃꯌꯨꯝ ꯃꯌꯨꯝ ꯆꯪꯉꯒꯅꯦ ꯂꯣꯏ ꯊꯤꯜꯂꯨꯗꯣꯏꯅꯦ꯫ ꯏꯇꯥꯎꯕꯤ, ꯑꯗꯣ ꯑꯩ ꯆꯠꯂꯒꯦ꯫ ꯃꯁꯤ ꯏꯊꯥ ꯊꯥꯖꯈꯤꯗꯦꯗ꯫ ꯈꯣꯡꯕꯥꯟ ꯅꯨꯡ ꯐꯨꯂꯦꯝꯗꯨꯅ ꯃꯁꯤ ꯂꯨꯍꯣꯡꯕ ꯏꯆꯥ ꯆꯥꯟꯅꯗꯦꯀꯣ꯫ ꯑꯩ ꯏꯊꯟ ꯆꯠꯄꯗꯤ ꯌꯥꯔꯣꯏ꯫ ꯑꯩꯈꯣꯏ ꯏꯇꯥꯎ ꯐꯗꯤꯒꯣꯝꯗꯣ ꯑꯝꯇ ꯐꯣꯟ ꯇꯧꯈꯤꯒꯦ꯫ ꯀꯅꯥꯅꯣ ꯐꯣꯟ ꯑꯃꯨꯛ ꯇꯧꯁꯤꯜꯂꯛꯏꯁꯤꯅ? ꯂꯨꯈꯝꯅꯤ꯫ ꯍꯜꯂꯣ, ꯏꯇꯥꯎ꯫ ꯏꯇꯥꯎꯕꯤ꯫ ꯑꯧ, ꯇꯥꯏ꯫ ꯑꯣ, ꯑꯩꯈꯣꯏ ꯏꯇꯥꯎ ꯁꯗꯥꯅꯟꯗꯒꯤꯅꯦ, ꯃꯥꯏ ꯂꯨꯍꯣꯡꯕꯒꯤ ꯕꯥꯇꯣꯟꯗꯣ ꯑꯝꯇ ꯇꯧꯕ ꯆꯧꯁꯦ꯫ ꯑꯣ, ꯑꯩꯉꯣꯟꯗꯁꯨ ꯍꯥꯏꯔꯝꯕꯅꯤꯅꯦ, ꯃꯥꯏ ꯕꯥꯇꯣꯟ ꯑꯝꯇ ꯇꯧꯕꯤꯌꯣꯅ꯫ ꯑꯣ꯫ ꯑꯩꯈꯣꯏ ꯊꯣꯡꯒꯥꯟꯗ ꯂꯥꯛꯑꯣ꯫ ꯑꯣ, ꯍꯣꯏ, ꯂꯥꯛꯑꯒꯦ, ꯂꯥꯛꯑꯒꯦ꯫ ꯂꯩꯔꯝꯃꯣ꯫ ꯈꯤꯇꯪ ꯊꯨꯅ ꯆꯠꯁꯦ꯫ ꯍꯣꯏ, ꯂꯣꯏꯁꯤꯜꯂꯝꯃꯒꯦ꯫ ꯂꯥꯛꯑꯣ, ꯂꯥꯛꯑꯣ꯫ ꯍꯣꯏ, ꯌꯥꯏ꯫ ꯂꯝꯗꯣ ꯂꯥꯞꯄꯦꯕ꯫ ꯊꯤꯌꯥꯝ ꯍꯥꯏꯕ꯭ꯔꯥ ꯀꯩꯅꯣꯝ ꯍꯥꯏ꯫ ꯍꯣꯏ, ꯍꯣꯏ, ꯂꯥꯛꯑꯣ, ꯂꯥꯛꯑꯣ꯫ ꯑꯣ, ꯑꯣ, ꯍꯣ, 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 ꯊꯝꯃꯣ, ꯊꯝꯃꯣ꯫ ꯍꯥꯏ꯫ ꯑꯣꯟꯅꯔꯦ꯫ ꯈꯣꯡ ꯈꯨꯠꯀ ꯍꯥꯝꯃꯒꯨꯝꯒꯦꯗ꯫ ꯁꯨꯃꯥꯏꯅ ꯑꯗꯨꯝ ꯆꯠꯂꯒ ꯂꯣꯏꯔꯦ꯫ ꯑꯗꯨꯝ ꯐꯖꯔꯒ ꯂꯩꯔꯁꯤꯕꯨ꯫ ꯀꯥꯏꯅ? ꯃꯄꯥ ꯆꯞ ꯆꯥꯅꯔꯦ꯫ ꯂꯥꯎ, ꯆꯠꯂꯣ, ꯆꯠꯂꯣ꯫ ꯂꯝꯗꯤ ꯈꯪꯉꯕ꯭ꯔꯥ? ꯈꯪꯉꯤ ꯀꯩꯅꯣ꯫ ꯃꯅꯤꯄꯨꯔ꯫ ꯀꯩ ꯂꯝꯗ ꯆꯠꯇꯣꯏꯁꯦ? ꯊꯤꯌꯥꯝ꯫ ꯊꯤꯌꯥꯝ? ꯆꯠꯂꯣ꯫ ꯑꯧ꯫ ꯊꯤꯌꯥꯝꯁꯤ ꯀꯗꯣꯝ ꯂꯩꯒꯦ? ꯃꯅꯤꯄꯨꯔꯗ꯫ ꯃꯅꯤꯄꯨꯔꯗ? ꯅꯪ ꯈꯪꯗꯤ ꯈꯪꯉꯤꯀꯣ? ꯈꯪꯉꯦ꯫ ꯑꯁ, ꯃꯅꯤꯄꯨꯔꯅꯤ ꯀꯩꯅꯣ꯫ ꯑꯩ ꯈꯪꯗꯕ ꯂꯩ ꯄꯣꯠꯇꯦ꯫ ꯈꯪꯗꯤ ꯈꯪꯉꯤꯀꯣ? ꯈꯪꯉꯦꯃꯦ, ꯏꯇꯥꯎꯕꯤ꯫ ꯃꯅꯤꯄꯨꯔꯒꯤ ꯂꯝꯕꯤꯕꯨ ꯀꯩꯅꯣ? ꯍꯦ? ꯀꯩꯗꯧꯔꯦ? ꯀꯩꯗꯧꯔꯒꯦ? ꯅꯍꯥꯟꯗꯤꯀꯣ, ꯁꯤꯒꯤ ꯎꯀꯨꯁꯦ ꯁꯣꯝꯗ ꯂꯩꯍꯧꯕꯅꯦꯕ꯫ ꯁꯤ ꯎꯀꯨꯁꯦ ꯁꯣꯝꯗ ꯂꯩꯍꯧꯋꯦ? ꯂꯩꯍꯧꯕꯅꯦꯕ꯫ ꯑꯗꯣ ꯁꯣꯝꯗ ꯂꯩꯔꯝꯃꯤꯁꯦ꯫ ꯑꯁ, ꯂꯝꯕꯤ ꯈꯪꯗ꯭ꯔꯕꯔꯥ ꯅꯪ? ꯈꯪꯉꯤ ꯀꯩꯗꯧꯔꯒꯦ ꯏꯇꯥꯎꯕꯤ? ꯃꯅꯤꯄꯨꯔꯒꯤ ꯂꯝꯕꯤꯕꯨ ꯑꯩ ꯇꯧꯒꯦ꯫ ꯆꯠꯂꯣ꯫ ꯅꯣꯡꯁꯤꯁꯨ ꯇꯥꯔꯛꯀꯗ꯭ꯔꯥ ꯈꯟꯕꯅꯤ, ꯁꯨꯡꯇꯥ ꯇꯥꯔꯛꯇꯦ꯫ ꯇꯨꯞꯀꯅꯤ, ꯑꯗꯨꯝ ꯇꯨꯞꯀꯅꯤ, ꯑꯩ ꯁꯤꯗ꯭ꯔꯤꯐꯥꯎ ꯁꯥꯇꯤꯟ ꯑꯗꯨꯝ ꯇꯨꯞꯀꯅꯤ꯫ ꯑꯁ, ꯏꯇꯥꯎꯕꯤ, ꯃꯅꯤꯄꯨꯔꯒꯤ ꯂꯝꯕꯤꯗꯣ, ꯑꯁ, ꯑꯩ ꯈꯪꯗ꯭ꯔꯦ꯫ ꯀꯩꯅꯣ ꯇꯧꯔꯤꯁꯦ? ꯃꯥꯅꯒ ꯃꯅꯤꯄꯨꯔ ꯂꯝꯕꯤꯕꯨ ꯀꯌꯥꯝ ꯆꯥꯎꯕ ꯃꯥꯅ ꯈꯪꯗꯣꯏꯁꯦ? ꯁꯤ ꯈꯔꯨꯡ ꯇꯧꯕꯤ ꯃꯁꯤ ꯈꯪꯖꯔꯥ? ꯏꯅꯥꯎ, ꯀꯩꯝꯇ ꯍꯪꯒꯦ꯫ ꯑꯣ, ꯏꯌꯥꯝꯕ, ꯀꯩ? ꯊꯤꯌꯥꯝꯁꯤ ꯀꯔꯣꯝ ꯆꯠꯀꯦ? ꯑꯣ, ꯊꯤꯌꯥꯝꯂꯥ? ꯇꯥꯛꯀꯦ, ꯇꯥꯛꯀꯦ꯫ ꯁꯤꯗꯒꯤꯅꯦ, ꯁꯨꯝ ꯆꯠꯂꯣ꯫ ꯑꯗꯨꯗꯩ ꯁꯤ, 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 ꯑꯗꯩ ꯁꯤꯗ ꯙꯛ꯫ ꯊꯤꯌꯥꯝ ꯇꯥꯔꯦ꯫ ꯑꯣ꯫ ꯈꯪꯉꯕ? ꯑꯣ, ꯃꯅꯤꯄꯨꯔꯒꯤ ꯂꯝꯕꯤꯕꯨ ꯀꯌꯥꯝ ꯆꯥꯎꯔꯤꯒꯦ? ꯈꯪꯉꯕ ꯅꯪ? ꯈꯪꯉꯦ ꯂꯥꯎ, ꯈꯪꯉꯦ ꯂꯥꯎ꯫ ꯆꯠꯁꯤ ꯂꯥꯎ꯫ ꯈꯪꯉꯦꯕ꯫ ꯈꯪꯉꯦ꯫ ꯆꯠꯂꯨꯈꯤꯒꯦ꯫ ꯑꯣ, ꯆꯠꯁꯤ ꯂꯥꯎ꯫ ꯆꯠꯁꯤ ꯂꯥꯎ꯫ ꯈꯪꯗꯤ ꯈꯪꯉꯤꯀꯣ? ꯈꯪꯉꯦ, ꯈꯪꯉꯦ꯫ Best quality. ꯊꯧꯔꯣ ꯅꯪ꯫ ꯃꯣꯏ ꯆꯠꯈꯤ ꯂꯝꯕꯤꯁꯦ ꯑꯩ ꯇꯥꯛꯈꯤ ꯂꯝꯕꯤꯗꯨꯒ, ꯍꯥ? ꯅꯪ ꯁꯨꯝ ꯈꯪꯍꯧꯕꯅ ꯐꯅꯤ꯫ ꯑꯩꯅ ꯈꯪꯗꯕ ꯂꯝ ꯂꯩꯇꯦ ꯃꯅꯤꯄꯨꯔꯁꯤꯗ꯫ ꯃꯅꯤꯄꯨꯔꯁꯤꯗ? ꯉꯁꯤꯗꯕꯨ ꯈꯤꯇꯪ ꯆꯃꯝꯅꯔꯤꯕꯩ ꯇꯧꯕ ꯋꯥꯅꯤ꯫ ꯀꯩꯅꯣ ꯇꯧꯔꯤꯁꯦ? ꯉꯁꯥꯏ ꯂꯝꯕꯤꯗꯨ ꯅꯠꯇ꯭ꯔꯣ ꯁꯤꯗꯤ? ꯉꯁꯥꯏ ꯂꯝꯕꯤꯗꯨꯅꯤ꯫ ꯃꯥꯅꯤꯅꯦ꯫ ꯑꯁ, ꯑꯩꯅ ꯈꯔ ꯑꯍꯜ ꯑꯃꯗ ꯍꯪꯁꯦꯅ ꯍꯥꯏꯗ꯭ꯔꯣ? ꯑꯁ, ꯑꯩꯅ ꯉꯥꯡꯗꯕꯅꯤ, ꯑꯩꯉꯣꯟꯗ ꯄꯥꯏꯁꯤꯜꯂꯤ꯫ ꯑꯗꯨ ꯅꯪꯅ ꯈꯪꯉꯤ ꯈꯪꯉꯦꯅ ꯄꯪꯄꯨ ꯄꯨꯕ ꯅꯠꯇ꯭ꯔ ꯑꯩꯁꯦ? ꯑꯩꯅ ꯈꯪꯗꯕ ꯑꯃ ꯂꯩ ꯄꯣꯠꯇꯦꯃꯤ꯫ ꯈꯔ ꯑꯍꯜ ꯑꯃꯗ ꯍꯪꯉꯨꯁꯤ ꯂꯥꯛꯑꯣ꯫ ꯄꯥꯏꯅꯨꯅꯦ, ꯃꯁꯤ ꯃꯥꯅ ꯄꯪ ꯄꯨꯔꯒ꯫ ꯑꯩꯒꯤ ꯇꯥꯏꯞꯇ꯫ ꯑꯩꯁꯦ ꯈꯪꯗ꯭ꯔꯦ꯫ ꯑꯣꯜ ꯑꯔꯥꯎꯟ ꯃꯅꯤꯄꯨꯔ꯫ ꯉꯁꯤꯅ ꯀꯅꯥꯗꯩ ꯅꯤꯔꯒ ꯊꯛꯄ? ꯉꯔꯥꯡꯁꯨ ꯊꯛꯍꯧꯗꯗꯅ ꯑꯩ ꯆꯥꯛ ꯆꯥꯕ ꯌꯥꯗꯦ ꯍꯧꯖꯤꯛ ꯍꯧꯖꯤꯛ꯫ IAS ꯊꯥꯁꯤ ꯅꯠꯇ꯭ꯔ MCS ꯊꯥꯁꯤ ꯅꯠꯇ꯭ꯔꯒ ꯖꯨꯒꯥꯂꯤ, ꯖꯨꯒꯥꯂꯤ ꯇꯥꯕ ꯐꯔꯦꯗ꯫ ꯀꯩꯗꯧ ꯖꯨꯒꯥꯂꯤꯅ ꯂꯣꯏꯁꯤꯟꯕꯅ ꯐꯔꯦ꯫ ꯄꯨꯟꯁꯤꯁꯤꯗꯤ ꯖꯨꯒꯥꯂꯤ꯫ ꯑꯣꯀꯦ꯫ ꯏꯇꯥꯎꯕꯤ꯫ ꯀꯩꯗꯧꯔꯦ? ꯃꯅꯤꯄꯨꯔꯒꯤ ꯂꯝꯕꯤꯁꯦ ꯀꯥꯎꯁꯤꯜꯂꯦꯗ꯫ ꯑꯁ, ꯅꯪꯅ ꯇꯧꯕ ꯊꯕꯛꯁꯤꯃꯕꯨ꯫ ꯃꯝꯗꯣꯔꯦꯅꯦ꯫ ꯁꯤ, ꯇꯧꯔꯤꯕ ꯁꯤ ꯃꯤꯁꯦ ꯌꯥꯝꯅ, ꯌꯥꯝꯅ ꯐꯔꯣꯏꯗꯧꯔꯤꯕ ꯃꯤꯅꯤ ꯅꯪꯁꯦ꯫ ꯄꯨꯡ 7ꯇꯩꯅꯦ ꯐꯔꯣꯏꯗꯧꯔꯤꯕ ꯃꯤꯅꯤ ꯅꯪꯁꯦ꯫ ꯑꯁꯤ ꯈꯔ ꯒ꯭ꯌꯥꯟ ꯇꯥ ꯃꯥꯜꯂꯦ꯫ ꯃꯥꯃ! ꯑꯦ, ꯌꯥꯔꯦ, ꯌꯥꯔꯦ꯫ ꯑꯩ ꯒ꯭ꯌꯥꯟ ꯇꯥꯔꯦ꯫ ꯑꯩꯉꯣꯟꯗ ꯀꯧꯔꯣ, ꯏꯕꯨꯡꯉꯣ꯫ ꯃꯥꯃ꯫ ꯅꯝꯕꯣꯜ ꯊꯤꯌꯥꯝ ꯇꯥꯕ ꯂꯝꯕꯤ ꯑꯁꯤ꯫ ꯑꯣ꯫ ꯅꯝꯕꯣꯜ ꯊꯤꯌꯥꯝ ꯇꯥꯕ ꯂꯝꯕꯤ ꯍꯥꯏꯔꯣ? ꯑꯧ꯫ ꯑꯩꯅ ꯈꯪꯗꯕ ꯂꯝ ꯂꯩꯇꯦꯀꯣ꯫ ꯑꯩꯁꯨ ꯁ꯭ꯋꯥꯏꯗꯩꯕꯨꯗꯤ ꯅꯠꯇꯦ꯫ ꯑꯗꯣ ꯑꯩꯅ ꯈꯪꯗꯕ ꯂꯝꯗꯤ ꯂꯩꯇꯦ꯫ ꯑꯩꯁꯦ ꯅꯝꯕꯣꯜ ꯊꯤꯌꯥꯝꯁꯦꯀꯣ, ꯍꯥꯟꯅ ꯇꯥꯛꯂꯛꯑꯒꯦ꯫ ꯁꯤꯗꯩ ꯁꯨꯝ ꯆꯠꯂꯦꯅꯀꯣ꯫ ꯁꯤ ꯂꯝꯕꯤꯁꯦ꯫ ꯅꯣꯏꯁꯦ ꯀꯩ ꯂꯝꯗꯩ ꯂꯥꯛꯄꯅꯣ, ꯏꯕꯨꯡꯉꯣ? ꯑꯩꯈꯣꯏ ꯇꯣꯔꯕꯨꯡꯗꯩ꯫ ꯇꯣꯔꯕꯨꯡ꯫ ꯇꯣꯔꯕꯨꯡ꯫ ꯑꯣ, ꯑꯗꯨꯗꯤ ꯇꯥꯛꯂꯛꯑꯒꯦꯀꯣ꯫ ꯁꯤꯗꯩ ꯁꯨꯝ ꯆꯠꯂꯅꯤꯅꯦꯀꯣ꯫ ꯑꯗꯨꯕꯨ ꯅꯣꯏ ꯀꯩ ꯏꯟꯖꯥꯡꯒ ꯆꯥꯔꯛꯀꯦ ꯉꯁꯤꯁꯤꯗꯤ? ꯑꯩ ꯀꯥꯡꯁꯣꯏ꯫ ꯑꯣ꯫ ꯕꯕꯥ ꯃꯥꯗꯤ ꯁꯨꯅ ꯂꯣꯏ ꯂꯩꯔꯤꯀꯣ? ꯂꯩ꯫ ꯅꯝꯕꯣꯜ ꯊꯤꯌꯥꯝꯗꯣ꯫ ꯑꯣ, ꯅꯝꯕꯣꯜ ꯊꯤꯌꯥꯝꯁꯦ꯫ ꯁꯤꯗꯩ ꯁꯨꯝ ꯆꯠꯂꯦ꯫ ꯑꯗꯨ ꯅꯣꯏꯁꯦ ꯕꯥꯇꯣꯟ ꯇꯧ ꯂꯥꯛꯏꯔꯣ? ꯕꯥꯇꯣꯟ ꯇꯧ ꯂꯥꯛꯏ꯫ ꯌꯥꯝ ꯈꯪꯉꯦ꯫ ꯕꯥꯇꯣꯟ ꯇꯧ ꯂꯥꯛꯏ꯫ ꯑꯩꯁꯦ IAS ꯑꯣꯐꯤꯁꯥꯔꯅꯦ꯫ ꯃꯥꯜꯂꯦ꯫ ꯑꯗꯣ, ꯑꯣ, ꯌꯥꯔꯦ, ꯌꯥꯔꯦ꯫ ꯑꯗꯣ ꯅꯝꯕꯣꯜ ꯊꯤꯌꯥꯝꯁꯦ꯫ ꯁꯤꯗꯩ ꯁꯨꯝ ꯆꯠꯂꯅꯤ꯫ ꯑꯗꯣ ꯑꯁꯤꯕꯨ ꯑꯩꯈꯣꯏꯁꯨ ꯌꯥꯝ ꯂꯥꯏꯅ ꯍꯧꯔꯛꯈ꯭ꯔꯕ ꯖꯥꯠꯅꯤꯗ꯫ ꯏꯃꯥ ꯏꯄꯥꯅꯀꯣ, ꯑꯁ, ꯃꯥꯃ꯫ ꯊꯕꯛ ꯇꯧꯕꯗ ꯑꯣꯏꯗꯗꯅ ꯑꯗꯨꯝ ꯂꯩꯔꯦ꯫ ꯃꯥꯃ, ꯑꯗꯣ ꯑꯊꯪꯕꯗꯤ ꯑꯣꯏꯔꯦ꯫ ꯃꯥꯃ, ꯍꯥ? ꯉꯁꯥꯏꯒꯤ ꯅꯝꯕꯣꯜ ꯊꯤꯌꯥꯝꯗꯣ ꯕꯥꯇꯣꯟ ꯇꯧꯕ ꯂꯥꯛꯄ꯫ ꯅꯝꯕꯣꯜ ꯊꯤꯌꯥꯝꯁꯦ, ꯑꯩ ꯇꯥꯛꯀꯦ, ꯇꯥꯛꯀꯦ꯫ ꯑꯗꯣ ꯍꯤꯡꯕꯁꯤꯗꯤ ꯑꯃꯨꯛ ꯄꯩꯁꯥꯗꯤ ꯌꯥꯎꯗ꯭ꯔꯗꯤ ꯌꯥꯗꯕꯀꯣ꯫ ꯑꯁ꯫ ꯃꯥꯃ, ꯅꯝꯕꯣꯜ ꯊꯤꯌꯥꯝ꯫ ꯑꯣ, ꯁꯤꯗꯒꯤ ꯆꯨꯝꯅ ꯁꯨꯝ ꯆꯠꯂꯒ ꯀꯣꯔꯅꯔꯁꯤꯗ ꯏꯕꯨꯡꯉꯣꯀꯣ, ꯀꯩꯅꯣ ꯂꯨꯄꯥ, ꯅꯠꯇꯦ, ꯁꯥꯖꯟ ꯌꯥꯎꯔꯤꯕ ꯏꯕꯨꯡꯉꯣ? ꯁꯥꯖꯟ꯫ IAS ꯑꯣꯐꯤꯁꯥꯔꯅꯤ ꯃꯣꯏ, ꯁꯥꯖꯟ ꯌꯥꯎꯗꯦ꯫ ꯁꯥꯖꯟ ꯌꯥꯎꯗꯦ꯫ ꯈꯨꯠꯂꯥꯏ ꯌꯥꯎꯔꯤ ꯏꯕꯨꯡꯉꯣ, ꯈꯨꯠꯂꯥꯏ ꯌꯥꯎꯔꯤꯁꯦ, ꯈꯨꯠꯂꯥꯏꯀꯣ꯫ ꯁꯥꯖꯟ ꯌꯥꯎꯗꯦ꯫ ꯄꯤꯊꯣꯛꯈ꯭ꯔꯣ, ꯄꯤꯊꯣꯛꯈ꯭ꯔꯣ, ꯄꯤꯊꯣꯛꯈ꯭ꯔꯣ꯫ ꯑꯗꯣ ꯁꯥꯖꯟꯁꯨ ꯆꯥꯕ ꯌꯥꯏ꯫ ꯁꯤꯅ ꯊꯛꯄ ꯌꯥꯏ꯫ ꯌꯥꯏ, ꯈꯩꯅꯤ ꯆꯥꯕ ꯌꯥꯏ, ꯇꯂꯞ ꯆꯥꯕ ꯌꯥꯏ, ꯌꯨ ꯊꯛꯄ ꯌꯥꯏꯀꯣ꯫ ꯍꯤꯡꯕꯒꯤ ꯄꯨꯟꯁꯤꯗ ꯅꯤꯁꯥꯁꯤ ꯌꯥꯎꯗꯕ ꯂꯩ ꯄꯣꯠꯇꯦ꯫ ꯑꯗꯨꯅ ꯑꯃꯨꯛ ꯊꯤꯌꯥꯝꯁꯤꯀꯣ꯫ ꯁꯤꯗꯩ ꯁꯨꯝ ꯆꯠꯂꯒ, ꯑꯗꯣ ꯏꯕꯨꯡꯉꯣ, ꯅꯪꯁꯨ, ꯅꯣꯏꯁꯨ ꯑꯗꯨꯝ ꯍꯧꯖꯤꯛ ꯆꯨꯔꯨꯞ ꯁꯥꯖꯟ ꯀꯩꯀꯩ ꯆꯥꯔꯝꯃꯤꯁꯤꯅꯤꯀꯣ꯫ IAS officer ꯑꯩꯈꯣꯏꯕꯨ ꯆꯥꯏ, ꯑꯗꯨ ꯅꯣꯏꯕꯨ ꯆꯥꯔꯝꯃꯤꯁꯤ꯫ ꯅꯣꯏꯁꯤ ꯖꯨꯒꯥꯂꯤꯒꯨꯝꯕ ꯀꯩꯒꯨꯝꯕ ꯑꯣꯏꯔꯝꯅꯤꯗ꯫ ꯖꯨꯒꯥꯂꯤꯅꯤ꯫ ꯑꯗꯨ ꯃꯥꯒꯤ ꯋꯥꯁꯤꯗꯤꯀꯣ, ꯏ ꯁꯨꯝ ꯀꯥꯈꯠꯂꯛꯄ꯫ ꯈꯨꯠꯂꯥꯏ ꯌꯥꯎꯔꯤꯀꯣ, ꯈꯨꯠꯂꯥꯏ ꯌꯥꯎꯔꯤ, ꯈꯨꯠꯂꯥꯏ ꯌꯥꯎꯔꯤ꯫ ꯈꯨꯠꯂꯥꯏ ꯌꯥꯎꯔꯤꯀꯣ꯫ ꯃꯥ, ꯆꯥꯔꯣ, ꯃꯥ꯫ ꯃꯗꯨ ꯅꯝꯕꯣꯜ ꯊꯤꯌꯥꯝꯗꯣ ꯇꯥꯟꯕꯤꯌꯨꯗ꯫ ꯉꯥꯏꯈꯣꯀꯣ, ꯑꯗꯣ꯫ ꯅꯝꯕꯣꯜ ꯊꯤꯌꯥꯝ, ꯅꯝꯕꯣꯜ ꯊꯤꯌꯥꯝ꯫ ꯁꯦ, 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 ꯏꯕꯨꯡꯉꯣ, ꯁꯦ꯫ ꯑꯣꯏꯔꯣ, ꯃꯥꯃ꯫ ꯑꯣꯏꯔꯣ? ꯑꯣꯏꯔꯣ꯫ ꯑꯁ, ꯅꯨꯡꯉꯥꯏꯔꯦꯗ꯫ IAS ꯑꯣꯐꯤꯁꯔꯅꯦ, ꯑꯣꯐꯤꯁꯔ꯫ ꯂꯝ ꯇꯥꯒꯦ, ꯂꯝ ꯇꯥꯒꯦ꯫ ꯊꯤꯌꯥꯝ ꯍꯥꯏꯕ ꯈꯨꯟꯁꯦ ꯀꯩꯁꯨ ꯂꯩꯕ ꯊꯤꯌꯥꯝ ꯈꯨꯟꯁꯦ꯫ ꯑꯩꯁꯦ ꯊꯤꯌꯥꯝꯗ ꯄꯣꯛꯂꯛꯄꯅꯦ, ꯏꯕꯨꯡꯉꯣ꯫ ꯑꯣ, ꯃꯥ, ꯑꯗꯣ, ꯃꯥ꯫ ꯐꯔꯦ, ꯂꯝꯁꯦ ꯇꯥꯛꯅꯕ ꯇꯧꯒꯦ꯫ ꯇꯥꯛꯄꯤꯌꯨ, ꯃꯥ꯫ ꯁꯤ ꯑꯩ ꯁꯨꯝ ꯆꯠꯂꯒꯀꯣ꯫ ꯁꯤ ꯁꯨꯝ ꯆꯠꯂꯒꯀꯣ꯫ ꯁꯤꯗ ꯀꯣꯔꯅꯔꯁꯦ ꯂꯩꯊꯣꯛꯑꯅꯤꯀꯣ꯫ ꯀꯣꯔꯅꯔꯁꯦ ꯂꯩꯊꯣꯛꯑꯣ꯫ ꯏꯕꯨꯡꯉꯣ, ꯅꯣꯏ ꯒꯥꯔꯤ ꯊꯥꯎ ꯌꯥꯎꯔꯤꯕ? ꯃꯥꯃ ꯌꯥꯎꯔꯤ ꯀꯩꯗꯧꯕ? ꯂꯝ ꯇꯥꯒꯦ, ꯂꯝ ꯇꯥꯒꯦ꯫ ꯑꯩ ꯂꯝꯁꯦ ꯌꯥꯝ ꯂꯥꯞꯄꯗꯨꯅꯦ꯫ ꯁꯤꯗ ꯀꯣꯔꯅꯔ ꯃꯆꯥ ꯑꯃ ꯑꯣꯏꯖꯨꯕ꯭ꯔꯥ? ꯏꯅꯛ ꯅꯛꯄꯗ ꯀꯣꯔꯅꯔ ꯃꯆꯥ꯫ ꯁꯤꯗꯒꯤ ꯂꯥꯟꯊꯣꯛ ꯇꯥꯏꯕ ꯈꯨꯟꯗ ꯅꯝꯕꯣꯜ ꯊꯤꯌꯥꯝ꯫ ꯑꯣ, ꯊꯤꯌꯥꯝ꯫ ꯈꯪꯉꯤꯀꯣ? ꯈꯪꯉꯦ꯫ ꯈꯪꯒꯗ꯭ꯔꯥ? ꯈꯪꯉꯦ꯫ ꯑꯗꯨ ꯁꯥꯖꯟꯁꯤ ꯂꯧꯔꯣꯏꯀꯣ꯫ ꯈꯨꯠꯂꯥꯏ ꯌꯥꯎꯔꯤ, ꯈꯨꯠꯂꯥꯏ ꯌꯥꯎꯔꯤ, ꯇꯞꯅ ꯊꯧꯀꯣ꯫ ꯈꯨꯠꯂꯥꯏ ꯌꯥꯎꯔꯤꯀꯣ, ꯏꯕꯨꯡꯉꯣ, ꯈꯨꯠꯂꯥꯏ ꯌꯥꯎꯔꯤ꯫ ꯁꯨꯝ ꯁꯨꯝ ꯊꯧꯀꯣ, ꯒꯥꯔꯤꯁꯦ ꯇꯞꯅ ꯊꯧ꯫ ꯈꯪꯕ꯭ꯔꯥ? ꯁꯤ ꯅꯣꯏ ꯃꯇꯝꯗ ꯄꯥꯏꯔꯛꯈꯤꯕ ꯌꯥꯏ꯫ ꯆꯠꯂꯦ, ꯆꯠꯂꯦ, ꯏꯕꯨꯡꯉꯣ, ꯂꯩꯍꯧꯔꯣ꯫ ꯇꯥꯎ, ꯁꯤ ꯑꯍꯟ ꯅꯪꯕꯨꯁꯤ ꯒ꯭ꯌꯥꯟ ꯇꯥꯗ꯭ꯔꯁꯦ꯫ ꯑꯗꯨ ꯅꯪ ꯂꯝꯕꯤꯗꯤ ꯈꯪꯉꯅꯤꯀꯣ? ꯈꯪꯉꯦꯃꯤ, ꯃꯅꯤꯄꯨꯔꯒꯤ ꯂꯝꯕꯤꯕꯨ ꯀꯩ ꯑꯩ ꯈꯪꯗꯕ ꯂꯝ ꯂꯩ ꯄꯣꯠꯇꯦ꯫ ꯆꯠꯂꯣ꯫ ꯆꯠꯂꯣ꯫ ꯑꯁ, ꯂꯥꯟꯕꯁꯨ ꯋꯥꯏ꯫ ꯀꯂꯥ ꯁꯥꯡꯕꯅꯤꯅ꯫ ꯕꯣ, ꯁꯦ ꯑꯍꯟꯗ ꯍꯪꯕꯗ ꯁꯤ ꯒ꯭ꯌꯥꯟ ꯇꯥꯔꯦ ꯁꯦ꯫ ꯉꯁꯥꯏ ꯑꯉꯥꯡꯗ ꯍꯪꯈꯤꯕꯗ ꯂꯝꯕꯤ ꯁꯦꯔꯥꯟ ꯇꯨꯔꯥꯟ ꯇꯛꯁꯟꯗꯅ꯫ ꯍꯟꯅ ꯂꯩꯅꯤ ꯃꯣꯏ ꯂꯝꯕꯤꯁꯦ ꯀꯃꯥꯏꯅ ꯇꯧꯗꯣꯏꯅꯣ? ꯂꯩꯕ꯭ꯔꯦ, ꯂꯩꯕ꯭ꯔꯦ꯫ ꯀꯩꯅꯣ ꯇꯧꯔꯤꯁꯤꯗꯤ? ꯏꯇꯥꯎꯕꯤ꯫ ꯀꯩꯅꯣ, ꯏꯇꯥꯎ? ꯏꯇꯥꯎꯕꯤ, ꯂꯝꯕꯤ ꯂꯩꯇ꯭ꯔꯦ꯫ ꯄꯥꯛꯅꯦ, ꯏꯇꯥꯎ꯫ ꯂꯝꯕꯤ ꯂꯣꯏꯔꯦ꯫ ꯀꯩꯅꯣ, ꯁꯤꯗꯤ ꯂꯝꯕꯤ ꯂꯣꯏꯔꯦꯅ꯫ ꯏꯇꯥꯎꯕꯤ, ꯀꯃꯥꯏꯅ ꯇꯧꯅꯤ ꯁꯤꯗꯤ? ꯕꯥꯇꯣꯟ꯫ ꯍꯥ? ꯕꯥꯇꯣꯟ꯫ ꯈꯣꯡꯕꯥꯟꯗ꯫ ꯈꯣꯡꯕꯥꯟ꯫ ꯑꯩ ꯉꯁꯥꯏ ꯍꯥꯏꯗ꯭ꯔꯥ, ꯈꯣꯡꯕꯥꯟ ꯌꯧꯅꯤꯅ? ꯀꯔꯝ ꯀꯥꯟꯗ? ꯍꯧꯖꯤꯛ꯫